ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯔꯤ ꯑꯃꯁꯨꯡ ꯂꯧꯕꯤꯔꯁꯤ ꯉꯁꯤ ꯁꯦꯞꯇꯦꯝꯕꯔꯒꯤ ꯇꯥꯡ 26, ꯅꯣꯡꯃꯥꯏꯖꯤꯡ ꯅꯨꯃꯤꯠꯀꯤ ꯈꯣꯝꯖꯤꯟꯕ ꯄꯥꯎꯁꯤꯡ꯫ ꯃꯣꯗꯤ ꯁꯔꯀꯥꯔꯅ ꯂꯥꯛꯂꯤꯕ ꯆꯍꯤ 4ꯗ ꯀꯣꯇꯤ ꯂꯥꯈ 6 ꯚꯥꯔꯠ ꯖꯥꯇꯤꯒꯤ ꯂꯟ-ꯊꯨꯝ ꯌꯣꯟꯊꯣꯛꯀꯗꯧꯔꯤ꯫ ꯋꯥꯐꯝꯁꯤ ꯆꯩꯆꯠ 2021-2022ꯒꯤ ꯕꯖꯦꯠꯇ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯆꯥꯎꯊꯣꯛꯅ ꯂꯥꯎꯊꯣꯛꯈꯤ꯫ ꯑꯁꯨꯝꯅ ꯚꯥꯔꯠꯀꯤ ꯂꯟ-ꯊꯨꯝ ꯌꯣꯟꯊꯣꯛꯄꯒꯤ ꯊꯕꯛ ꯍꯧꯒꯠꯈ꯭ꯔꯦ ꯍꯥꯏꯔꯤ꯫ ꯂꯨꯄꯥ ꯀꯣꯇꯤ 1,60,200ꯗ ꯂꯝꯕꯤꯁꯤꯡ ꯌꯣꯟꯊꯣꯛꯀꯗꯧꯔꯤ꯫ ꯍꯥꯏꯔꯤꯕ ꯁꯦꯟꯐꯝꯁꯤꯗ ꯀꯤꯂꯣꯃꯤꯇꯔ 26,700 ꯌꯣꯟꯒꯅꯤ꯫ ꯍꯥꯏꯔꯤꯕ ꯂꯝꯕꯤꯁꯤꯡ ꯑꯁꯤꯗ ꯑꯋꯥꯡ ꯅꯣꯡꯄꯣꯛꯀꯤ ꯀꯔꯝ ꯀꯔꯝꯕ ꯂꯝꯕꯤꯁꯤꯡ ꯀꯅꯥꯒꯤ ꯈꯨꯠꯇ ꯆꯠꯈꯤꯒꯅꯤ ꯍꯥꯏꯕꯁꯤ ꯈꯪꯕ ꯉꯝꯗ꯭ꯔꯤ꯫ ꯑꯦꯌꯥꯔꯄꯣꯔꯠ ꯀꯌꯥꯁꯨ ꯌꯣꯟꯊꯣꯛꯀꯗꯧꯔꯤ꯫ ꯒꯧꯍꯥꯇꯤ ꯑꯦꯌꯥꯔꯄꯣꯔꯠꯇꯤ ꯍꯥꯟꯅꯅ ꯒꯧꯇꯝ ꯑꯗꯥꯅꯤꯗ ꯆꯍꯤ 99ꯒꯤ ꯂꯤꯖꯇ ꯄꯤꯊꯣꯛꯈ꯭ꯔꯦ꯫ ꯂꯥꯛꯂꯤꯕ ꯑꯣꯛꯇꯣꯕꯔꯒꯤ ꯇꯥꯡ 2ꯗꯒꯤ ꯃꯤꯁꯟ ꯕꯁꯨꯟꯙꯔꯥ ꯍꯧꯗꯣꯛꯂꯒꯅꯤ꯫ ꯃꯤꯁꯟ ꯕꯁꯨꯟꯙꯔꯥ ꯂꯝ ꯂꯩꯕ ꯌꯣꯟꯕꯒꯤ ꯍꯦꯟꯅ ꯑꯔꯥꯏꯕ ꯃꯑꯣꯡꯗ ꯄꯥꯡꯊꯣꯛꯄ ꯌꯥꯅꯕ ꯋꯦꯕ ꯄꯣꯔꯇꯦꯜ ꯑꯃꯅꯤ꯫ ꯂꯝꯒꯤ ꯇꯣꯉꯥꯟ ꯇꯣꯉꯥꯟꯕ ꯂꯩꯕ ꯌꯣꯟꯕ ꯑꯃꯁꯨꯡ ꯅꯥꯝꯖꯔꯤꯅꯆꯤꯡꯕ ꯇꯧꯕ ꯌꯥꯕꯒꯤ ꯊꯕꯛ ꯃꯥꯄꯟ ꯋꯦꯕ ꯄꯣꯔꯇꯦꯜ ꯑꯁꯤꯅ ꯈꯨꯗꯣꯡꯆꯥꯕ ꯐꯪꯍꯟꯒꯅꯤ꯫ ꯋꯥꯐꯝꯁꯤ ꯉꯔꯥꯡ ꯄꯥꯡꯊꯣꯛꯈꯤꯕ ꯀꯦꯕꯤꯅꯦꯠ ꯃꯤꯐꯝꯗ ꯋꯥꯔꯦꯞ ꯇꯥꯈꯤꯕꯅꯤ꯫ ꯒꯣꯔꯨꯈꯨꯇꯤꯒꯤ ꯊꯧꯗꯣꯛꯇ ꯄꯣꯄꯨꯂꯔ ꯐ꯭ꯔꯣꯟꯠ ꯑꯣꯐ ꯏꯟꯗꯤꯌꯥꯒꯤ ꯈꯨꯠ ꯌꯥꯎꯔꯤ ꯍꯥꯏꯅ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃꯥꯅ ꯍꯥꯏꯈ꯭ꯔꯦ꯫ ꯂꯝ ꯇꯛꯈꯥꯏꯕ ꯊꯤꯡꯅꯕ PFIꯅ ꯂꯩꯉꯥꯛꯀꯤ ꯃꯥꯌꯣꯛꯇ ꯁꯔꯧ ꯁꯤꯟꯈꯤ ꯑꯃꯁꯨꯡ ꯂꯥꯏꯔꯕꯁꯤꯡꯗꯒꯤ ꯂꯨꯄꯥ ꯂꯥꯈ 28 PFIꯅ ꯂꯧꯈꯤꯕꯒꯤ ꯋꯥꯐꯝ ꯁ꯭ꯇꯦꯠ ꯏꯟꯇꯤꯂꯤꯖꯦꯟꯁꯀꯤ ꯈꯨꯠꯇ ꯂꯩꯔꯦ ꯍꯥꯏꯔꯤ꯫ ꯃꯈꯥ ꯇꯥꯅ ꯊꯧꯗꯣꯛꯁꯤꯒꯤ ꯖꯨꯗꯤꯁꯤꯌꯦꯜ ꯏꯟꯀ꯭ꯋꯥꯏꯔꯤ ꯑꯃ ꯆꯠꯊꯒꯅꯤ ꯍꯥꯏꯅ ꯆꯤꯐ ꯃꯤꯅꯤꯁꯇꯔꯅ ꯃꯈꯥ ꯇꯥꯅ ꯐꯣꯡꯗꯣꯛꯂꯛꯈꯤ꯫ ꯃꯥꯏꯀꯩ ꯑꯃꯔꯣꯝꯗꯅ ꯊꯧꯗꯣꯛ ꯑꯁꯤꯒꯤ ꯑꯀꯟꯕ ꯄ꯭ꯔꯣꯇꯦꯁ ꯇꯧꯔꯗꯨꯅ ꯃꯤꯌꯥ ꯄꯔꯤꯁꯠ ꯂꯝꯖꯥꯎꯗ ꯊꯣꯔꯛꯈ꯭ꯔꯦ꯫ ꯃꯤꯌꯥꯁꯤꯡꯕꯨ ꯍꯥꯠꯂꯒ ꯑꯁꯥꯝꯗ ꯃꯤꯌꯥ ꯂꯣꯏꯈꯤꯒꯗꯕ ꯅꯠꯇꯦ ꯍꯥꯏꯅꯁꯨ ꯃꯤꯌꯥ ꯄꯔꯤꯁꯠꯅ ꯐꯣꯡꯗꯣꯔꯛꯂꯤ꯫ ꯍꯤꯖꯝ ꯏꯔꯥꯕꯠ ꯅꯤꯡꯁꯤꯡ ꯂꯨꯞꯀ ꯈꯨꯠꯁꯝꯅꯔꯒ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯅ ꯉꯁꯤ ꯄꯂꯥꯕꯣꯟꯗ ꯍꯤꯖꯝ ꯏꯔꯥꯕꯣꯠꯀꯤ ꯃꯤꯇꯝ ꯑꯃ ꯃꯥꯏꯈꯨꯝ ꯍꯥꯡꯗꯣꯛꯂꯒꯅꯤ꯫ ꯃꯤꯇꯝ ꯑꯁꯤ ꯄꯦꯇ꯭ꯔꯤꯌꯣꯇꯤꯛ ꯔꯥꯏꯇꯔꯁ ꯐꯣꯔꯝꯅ ꯀꯠꯄꯅꯤ꯫ ꯊꯧꯔꯝ ꯑꯁꯤꯗ ꯁꯛꯅꯥꯏꯔꯕ ꯑꯏꯕ ꯃꯩꯁꯅꯥꯝ ꯚꯨꯕꯟꯗ ꯂꯥꯏꯐ ꯇꯥꯏꯝ ꯑꯦꯆꯤꯚꯃꯦꯟꯠ ꯑꯦꯋꯥꯔꯗ 2021, ꯂꯃꯥꯕꯝ ꯕꯤꯔꯦꯟꯗ꯭ꯔꯗ ꯄꯆꯥ ꯃꯤꯇꯩ ꯂꯤꯇꯔꯔꯤ ꯑꯦꯋꯥꯔꯗ 2021 ꯑꯃꯗꯤ ꯑꯦꯟ.ꯖꯤ. ꯕꯤꯖꯌꯥꯗ ꯗꯥꯛꯇꯔ ꯁꯔꯣꯖꯅꯤꯅꯤ ꯚꯥꯔꯠ ꯂꯤꯇꯔꯔꯤ ꯑꯦꯋꯥꯔꯗ ꯄꯤꯗꯨꯅ ꯏꯀꯥꯏ ꯈꯨꯝꯅꯒꯅꯤ ꯍꯥꯏꯅ PWF ꯃꯅꯤꯄꯨꯔꯒꯤ ꯁꯦꯀ꯭ꯔꯦꯇꯔꯤ ꯔꯥꯀꯦꯁ ꯅꯥꯎꯔꯦꯝꯅ ꯊꯥꯗꯣꯔꯛꯄ ꯆꯦꯔꯣꯜ ꯑꯃꯅ ꯍꯥꯏꯔꯤ꯫ ꯑꯌꯨꯛꯀꯤ ꯄꯨꯡ 10ꯗꯒꯤ ꯑꯐꯣꯡꯕ ꯁꯦꯁꯟ ꯍꯧꯒꯗꯕ ꯊꯧꯔꯝ ꯑꯁꯤꯗ ꯍꯤꯖꯝ ꯏꯔꯥꯕꯠ ꯅꯤꯡꯁꯤꯡ ꯂꯨꯞ ꯄꯂꯥꯕꯣꯟꯒꯤ ꯄ꯭ꯔꯦꯁꯤꯗꯦꯟꯠ ꯈꯥꯏꯗꯦꯝ ꯒꯧꯔꯍꯔꯤꯅ ꯃꯤꯐꯝ ꯃꯄꯨ ꯑꯃꯁꯨꯡ ꯂꯈꯤꯄꯨꯔꯒꯤ MLA Shri ꯀꯧꯁꯤꯛ ꯔꯥꯏꯅ ꯁ꯭ꯄꯦꯁꯦꯜ ꯒꯦꯁ ꯑꯣꯏꯅ ꯁꯔꯨꯛ ꯌꯥꯒꯅꯤ ꯍꯥꯏꯔꯤ꯫ ꯆꯩꯔꯛ ꯑꯁꯤꯗ ꯔꯥꯖꯁꯊꯥꯟ, ꯕꯤꯍꯥꯔ, ꯒꯨꯖꯔꯥꯠꯇ ꯀꯣꯚꯤꯗ-19ꯅ ꯃꯔꯝ ꯑꯣꯏꯔꯒ ꯃꯤꯑꯣꯏ ꯑꯃꯠꯇꯁꯨ ꯁꯤꯈꯤꯗꯦ ꯍꯥꯏꯅ ꯄꯥꯎꯒꯤ ꯂꯤꯈꯨꯟ ꯑꯃꯅ ꯍꯥꯏꯔꯤ꯫ ꯀꯦꯔꯂꯥꯗ ꯀꯣꯚꯤꯗ-19ꯒꯤ ꯂꯥꯏꯅꯥ ꯃꯤꯑꯣꯏ 16,661ꯒꯤ ꯃꯁꯥꯗ ꯊꯦꯡꯅꯈꯤ꯫ ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯔꯤ ꯑꯃꯁꯨꯡ ꯆꯦꯅꯦꯜ ꯑꯁꯤꯕꯨ ꯂꯥꯏꯛ, ꯁꯦꯌꯔ ꯑꯃꯁꯨꯡ ꯁꯕꯁꯀ꯭ꯔꯥꯏꯕ ꯇꯧꯕꯤꯌꯨ꯫